ꯑꯩꯈꯣꯏꯅ ꯇꯥꯈ꯭ꯔꯕꯒꯨꯝꯅ ꯉꯁꯤꯁꯤ ꯈ꯭ꯔꯤꯁꯃꯥꯁ ꯏꯕꯀꯤ ꯅꯨꯃꯤꯠꯅꯤ. ꯈ꯭ꯔꯤꯁꯃꯥꯁꯀꯤ ꯃꯃꯥꯡꯒꯤ ꯅꯨꯃꯤꯠ. ꯄ꯭ꯔꯤꯊꯤꯕꯤꯒꯤ ꯃꯐꯝ ꯈꯨꯗꯤꯡꯃꯛꯇ ꯈ꯭ꯔꯤꯁꯃꯥꯁꯀꯤ ꯊꯧꯔꯝ ꯄꯥꯡꯊꯣꯛꯄ ꯍꯧꯅꯔꯕ ꯃꯇꯝꯅꯤ. ꯑꯩꯈꯣꯏꯒꯤ ꯁꯤꯡꯂꯨꯞꯅꯁꯨ ꯄ꯭ꯔꯣꯒ꯭ꯔꯥꯝ ꯁꯦꯝꯗꯨꯅ ꯅꯨꯃꯤꯗꯥꯡꯒꯤ ꯏꯁꯣꯔ ꯈꯨꯔꯨꯝꯕ ꯊꯧꯔꯝ ꯄꯥꯡꯊꯣꯛꯃꯤꯟꯅꯕ ꯐꯪꯕꯁꯤ ꯌꯥꯝꯅ ꯍꯔꯥꯎꯖꯩ. ꯏꯁꯣꯔꯒꯤ ꯕꯣꯔꯅꯤ. ꯑꯩꯈꯣꯏꯅ ꯇꯥꯈ꯭ꯔꯕꯒꯨꯝꯅ ꯉꯁꯤꯒꯤ ꯑꯩꯈꯣꯏꯒꯤ ꯍꯤꯔꯝꯗꯤ ꯇꯥꯏꯕꯪꯄꯥꯟꯗ ꯏꯕꯨꯡꯉꯣꯕꯨ ꯄꯦꯜꯍꯜꯂꯤꯕ ꯃꯤꯁꯤꯡꯒꯤ ꯃꯔꯛꯇ ingthaba ꯍꯥꯏꯕ ꯑꯗꯨꯅꯤ. ꯏꯁꯣꯔꯒꯤ ꯋꯥꯍꯩ ꯇꯥꯃꯤꯟꯅꯁꯤ. ꯂꯨꯛꯅ ꯂꯦꯡꯕ ꯐꯕꯣ ꯄꯥꯎ ꯄꯟꯗꯨꯞ 2 ꯄꯗ 16 ꯗꯒꯤ 34 ꯐꯥꯎꯕ ꯇꯥꯃꯤꯟꯅꯁꯤ. ꯂꯨꯛ ꯄꯟꯗꯨꯞ 2 ꯄꯗ 16 34. ꯑꯃꯁꯨꯡ ꯈꯨꯗꯛ ꯑꯗꯨꯃꯛꯇꯗ ꯁꯔꯒꯒꯤ ꯀꯥꯡꯂꯨꯞ ꯃꯌꯥꯝ ꯗꯨꯠ ꯑꯗꯨꯒ ꯂꯣꯏꯅꯔꯗꯨꯅ ꯏꯁꯣꯔꯕꯨ ꯊꯥꯒꯠꯂꯛꯏ. ꯈ꯭ꯋꯥꯏꯗꯒꯤ ꯍꯦꯟꯅ ꯋꯥꯡꯕꯗ ꯏꯁꯣꯔꯕꯨ ꯊꯥꯒꯠꯄ ꯑꯗꯨꯒ ꯇꯥꯏꯕꯪꯄꯥꯟꯗ ꯏꯕꯨꯡꯉꯣꯕꯨ ꯄꯦꯜꯍꯜꯂꯤꯕ ꯃꯤꯁꯤꯡꯒꯤ ꯃꯔꯛꯇ ingthaba. ꯄꯥꯊꯣꯛꯇꯨꯅ ꯇꯥꯃꯤꯟꯅꯈ꯭ꯔꯕ ꯋꯥꯍꯩ ꯇꯥꯈ꯭ꯔꯕ ꯑꯩꯈꯣꯏꯒꯤꯗꯃꯛꯇ ꯏꯁꯣꯔꯅ ꯕꯣꯔ ꯄꯤꯅꯕꯤꯕ ꯑꯣꯏꯁꯅꯨ. ꯑꯥꯃꯦꯟ. ꯏꯁꯣꯔꯗ ꯍꯥꯏꯖꯁꯤ, ꯄ꯭ꯔꯥꯔꯊꯅꯥ ꯇꯧꯁꯤ. ꯊꯧꯖꯥꯟ ꯍꯩꯔꯕ ꯏꯄꯥ ꯏꯁꯣꯔ, ꯅꯆꯥꯅ ꯑꯩꯈꯣꯏꯕꯨ ꯃꯤꯀꯨꯞ ꯄꯨꯡꯖꯥ ꯀꯥꯡꯗꯅ ꯅꯍꯥꯛꯅ ꯂꯣꯏꯅꯕꯤꯔꯛꯄ, ꯆꯍꯤ ꯆꯨꯞꯅ ꯑꯩꯈꯣꯏꯕꯨ ꯆꯤꯡꯕꯤꯔꯛꯄ, ꯂꯣꯏꯅꯅ ꯏꯄꯥ ꯏꯁꯣꯔ, ꯁꯤꯡꯂꯨꯞꯀꯤ ꯃꯔꯨ ꯑꯣꯏꯕ ꯅꯨꯃꯤꯠ ꯈ꯭ꯔꯤꯁꯃꯥꯁꯀꯤ ꯅꯨꯃꯤꯠ ꯑꯩꯈꯣꯏꯅ ꯉꯥꯛꯄ ꯉꯝꯒꯗꯧꯕ, ꯉꯁꯤ ꯅꯨꯃꯤꯗꯥꯡꯗꯒꯤ ꯑꯩꯈꯣꯏꯅ ꯊꯧꯔꯝ ꯄꯥꯡꯊꯣꯛꯆꯕ ꯉꯝꯕ ꯄꯨꯝꯅꯃꯛ ꯑꯁꯤ ꯏꯄꯥ ꯅꯍꯥꯛꯀꯤ ꯅꯨꯡꯁꯤ ꯊꯧꯖꯥꯟꯅꯤ ꯍꯥꯏꯕ ꯑꯩꯈꯣꯏꯅ ꯈꯪꯉꯤ. ꯏꯄꯥ ꯏꯁꯣꯔ, ꯅꯍꯥꯛꯄꯨ ꯊꯥꯒꯠꯆꯕꯅꯤ. ꯀꯨꯝꯁꯤ ꯆꯍꯤ ꯑꯁꯤꯗ ꯃꯥꯂꯦꯝ ꯄꯨꯝꯕꯗ ꯂꯥꯏꯆꯠꯅ ꯃꯔꯝ ꯑꯣꯏꯗꯨꯅ ꯃꯤ ꯈꯨꯗꯤꯡ ꯋꯥꯅꯔꯕ, ꯃꯤꯄꯥꯏꯅꯔꯕ ꯃꯇꯝ, ꯏꯃꯨꯡ ꯃꯅꯨꯡ ꯀꯌꯥꯅ, ꯁꯤꯡꯂꯨꯞ ꯀꯌꯥꯅ ꯃꯈꯣꯏꯒꯤ ꯅꯨꯡꯁꯤꯕꯁꯤꯡꯁꯨ ꯀꯥꯏꯅꯈ꯭ꯔꯕ ꯃꯇꯝꯗ ꯏꯄꯥ, ꯅꯆꯥꯅ ꯑꯩꯈꯣꯏꯕꯨꯗꯤ ꯅꯍꯥꯛꯅ ꯉꯥꯛ ꯁꯦꯟꯕꯤꯗꯨꯅ ꯁꯤꯡꯂꯨꯞꯀꯤ ꯏꯆꯤꯜ ꯏꯅꯥꯎ ꯑꯃ ꯐꯥꯎꯕ ꯑꯩꯈꯣꯏꯒꯤ ꯏꯔꯛꯇꯒꯤ ꯃꯥꯡꯍꯟꯕꯤꯔꯗꯨꯅ ꯈ꯭ꯔꯤꯁꯃꯥꯁꯀꯤ ꯃꯇꯝ ꯄꯨꯟꯅ ꯉꯥꯛꯃꯤꯟꯅꯕ ꯐꯪꯒꯗꯧꯕꯁꯤꯗ ꯏꯄꯥ ꯅꯍꯥꯛꯄꯨ ꯊꯥꯒꯠꯆꯕꯅꯤ. ꯏꯄꯥ ꯏꯁꯣꯔ,ꯉꯁꯤ ꯅꯨꯃꯤꯗꯥꯡꯒꯤ ꯍꯤꯔꯝ, ꯌꯥꯝꯅ ꯃꯔꯨ ꯑꯣꯏꯔꯕ ꯍꯤꯔꯝ, ꯑꯩꯈꯣꯏꯒꯤ ꯄ꯭ꯔꯦꯁꯕꯤꯇꯔꯤꯕꯨ ꯁꯤꯖꯤꯟꯅꯔꯒ ꯅꯍꯥꯛꯅ ꯁꯦꯝꯕꯤꯔꯛꯄꯁꯤ ꯅꯍꯥꯛꯀꯤ ꯁꯦꯡꯂꯕ ꯈꯨꯠꯇ ꯁꯤꯟꯅꯖꯩ. ꯏꯄꯥ, ꯅꯍꯥꯛꯅ ꯁꯦꯡꯗꯣꯛꯄꯤꯌꯨ. ꯅꯆꯥ ꯑꯩꯍꯥꯛꯄꯨꯁꯨ ꯅꯍꯥꯛꯅ ꯄꯥꯡꯕꯤꯌꯨ. ꯍꯤꯔꯝ ꯑꯁꯤꯗꯒꯤ ꯑꯩꯈꯣꯏꯅ ꯊꯋꯥꯏ ꯍꯛꯆꯥꯡꯗ ꯕꯣꯔ ꯐꯪꯖꯕ ꯌꯥꯅꯕ ꯊꯋꯥꯏ ꯑꯁꯦꯡꯕꯅ ꯑꯩꯈꯣꯏ ꯈꯨꯗꯤꯡꯕꯨ ꯂꯣꯏꯅꯕꯤꯌꯨ ꯍꯥꯏꯗꯨꯅ ꯅꯍꯥꯛꯀꯤ ꯑꯃꯠꯇ ꯉꯥꯏꯔꯕ ꯅꯆꯥ ꯏꯕꯨꯡꯉꯣ ꯑꯩꯈꯣꯏ ꯀꯟꯕꯤ ꯃꯄꯨ ꯄ꯭ꯔꯚꯨ ꯌꯤꯁꯨꯒꯤ ꯃꯤꯡꯗ ꯅꯤꯖꯕꯅꯤ. ꯑꯥꯃꯦꯟ. ꯌꯤꯁꯨ ꯈ꯭ꯔꯤꯁꯇ ꯄꯣꯛꯄꯒꯤ ꯃꯇꯥꯡꯁꯤ ꯑꯐꯕ ꯄꯥꯎ ꯂꯥꯏꯔꯤꯛ 2, ꯃꯥꯊꯤꯅ ꯂꯦꯡꯕ ꯑꯃꯁꯨꯡ ꯂꯨꯛꯅ ꯂꯦꯡꯕꯗ ꯑꯩꯈꯣꯏꯅ ꯎꯕ ꯐꯪꯉꯤ. ꯉꯁꯤ ꯅꯨꯃꯤꯗꯥꯡ ꯑꯩꯈꯣꯏꯅ ꯇꯥꯃꯤꯟꯅꯈꯤꯕꯗꯨ ꯂꯨꯛꯅ ꯂꯦꯡꯕ ꯐꯕ ꯄꯥꯎ ꯗꯒꯤꯅꯤ. ꯄꯟꯗꯨꯞ 2ꯗ ꯌꯤꯁꯨ ꯄꯣꯛꯄꯒꯤ ꯃꯇꯥꯡꯁꯤ ꯑꯩꯈꯣꯏꯅ ꯎꯕ ꯐꯪꯕꯅꯤ. ꯁꯤꯗ ꯑꯩꯈꯣꯏꯅ ꯎꯕ ꯐꯪꯕꯁꯤ ꯔꯣꯝꯒꯤ ꯅꯤꯡꯊꯧꯔꯦꯜ ꯑꯒꯁꯇꯁ ꯀꯩꯁꯔꯅ ꯃꯤꯀꯣꯛ ꯊꯤꯅꯅꯕ, ꯁꯦꯟꯁꯁ ꯄꯥꯡꯊꯣꯛꯅꯅꯕ ꯖꯥꯊꯪ ꯑꯃ ꯇꯧꯔꯦ. ꯃꯔꯝ ꯑꯗꯨꯅ ꯃꯤ ꯈꯨꯗꯤꯡꯃꯛꯅ ꯃꯁꯥ ꯃꯁꯥꯒꯤ ꯂꯩꯐꯝꯗ ꯆꯠꯂꯒ ꯃꯤꯡ ꯏꯒꯗꯧꯕꯅꯤ. ꯃꯁꯥ ꯃꯁꯥꯒꯤ ꯍꯧꯔꯛꯐꯝ, ꯃꯁꯥ ꯃꯁꯥꯒꯤ ꯍꯣꯝ ꯑꯦꯗ꯭ꯔꯦꯁ ꯑꯗꯨꯗ ꯆꯠꯂꯒ, ꯄꯥꯔꯃꯅꯦꯟ ꯑꯦꯗ꯭ꯔꯦꯁ ꯑꯗꯨꯗ ꯆꯠꯂga ꯃꯤꯡ ꯏꯍꯧꯒꯗꯕꯅꯤ. ꯃꯁꯤꯒꯤ ꯖꯥꯊꯪ ꯑꯃ ꯅꯤꯡꯊꯧꯔꯦꯜ ꯑꯒꯁꯇꯁ ꯀꯩꯁꯔꯅ ꯊꯣꯔꯛꯂꯦ. ꯑꯁꯣꯝꯗꯅ ꯃꯔꯤꯌꯥꯝ ꯀꯧꯕꯤ ꯏꯁꯣꯔ ꯊꯥꯖꯕꯤ, ꯂꯥꯏꯅꯤꯡ ꯆꯦꯠꯄꯤ ꯂꯩꯁꯥꯕꯤ ꯑꯃ ꯂꯩ. ꯃꯥ ꯑꯁꯤ ꯖꯣꯁꯦꯞ ꯀꯧꯕ ꯄꯥꯈꯪ ꯑꯃꯗ ꯊꯥꯖ ꯖꯣꯟꯖꯅꯅꯕ, ꯂꯨꯍꯣꯡꯅꯅꯕ ꯋꯥ ꯂꯣꯏꯅꯈ꯭ꯔꯦ. ꯑꯗꯨꯗꯒꯤꯗꯤ ꯏꯈꯪ ꯈꯪꯍꯧꯗꯅ ꯂꯨꯍꯣꯡꯗ꯭ꯔꯤꯉꯩꯗ ꯋꯥ ꯂꯣꯏꯅꯔꯕ ꯃꯇꯨꯡꯗ ꯃꯥꯁꯤ ꯃꯤꯔꯣꯜꯂꯦ ꯍꯥꯏꯕꯁꯤ ꯑꯐꯕ ꯋꯥꯄꯥꯎ ꯂꯥꯏꯔꯤꯛ ꯑꯅꯤꯃꯛꯇ ꯑꯩꯈꯣꯏꯅ ꯎꯕ ꯐꯪꯉꯤ. ꯊꯋꯥꯏ ꯑꯁꯦꯡꯕꯒꯤ ꯊꯕꯛꯇꯒꯤ ꯃꯥꯁꯤ ꯃꯤꯔꯣꯟꯕꯅꯤ.
ꯑꯔꯤꯕ ꯋꯥꯔꯦꯞꯅꯕꯗꯁꯨ ꯏꯁꯣꯔꯒꯤ ꯊꯋꯥꯏꯒꯤ ꯊꯕꯛꯅ ꯃꯔꯝ ꯑꯣꯏꯗꯨꯅ ꯃꯤꯁꯤꯡ ꯄꯣꯛꯈꯤꯕ ꯑꯩꯈꯣꯏꯅ ꯃꯔꯥꯡ ꯀꯥꯏꯅ ꯎꯕ ꯐꯪꯉꯤ. ꯑꯅꯧꯕ ꯋꯥꯔꯦꯞꯅꯕꯗꯁꯨ ꯕꯥꯞꯇꯥꯏꯖ ꯇꯧꯔꯤꯕ ꯖꯣꯍꯥꯟꯁꯨ ꯏꯁꯣꯔꯒꯤ ꯊꯋꯥꯏꯅ ꯊꯕꯛ ꯇꯧꯕꯗꯒꯤ ꯄꯣꯛꯄꯅꯤ. ꯑꯗꯨꯕꯨ ꯍꯥꯏꯔꯤꯕ ꯑꯔꯤꯕ ꯋꯥꯔꯦꯞꯅꯕꯒꯤ ꯑꯃꯁꯨꯡ ꯕꯥꯞꯇꯥꯏꯖ ꯇꯧꯔꯤꯕ ꯖꯣꯍꯟꯅꯆꯤꯡꯕꯁꯤ ꯏꯁꯣꯔꯒꯤ ꯊꯋꯥꯏꯅ ꯊꯕꯛ ꯇꯧꯕꯗꯒꯤ ꯄꯣꯛꯄꯅꯤ ꯍꯥꯏꯔꯒꯁꯨ ꯃꯈꯣꯏꯗꯤ ꯃꯤ ꯑꯣꯏꯕ ꯃꯄꯥꯁꯤ ꯑꯗꯨꯝ ꯂꯩꯕꯅꯤ. ꯌꯤꯁꯨꯗꯤ ꯇꯣꯞ ꯇꯣꯞꯄꯤ. ꯕꯥꯏꯕꯜꯅ ꯑꯩꯈꯣꯏꯗ ꯇꯝꯕꯤꯕꯒꯤ ꯃꯇꯨꯡ ꯏꯟꯅ ꯃꯥꯁꯤ ꯅꯤꯄꯥꯒ ꯃꯁꯛ ꯁꯨꯈꯪ ꯈꯪꯅꯗ꯭ꯔꯤꯕꯤ ꯅꯨꯄꯤꯅꯤ. ꯑꯁꯦꯡꯕ ꯂꯩꯁꯥꯕꯤ, ꯚꯥꯔꯖꯤꯟ ꯑꯣꯏꯔꯤꯕꯤ. ꯏꯁꯣꯔꯒꯤ ꯊꯋꯥꯏ ꯑꯁꯦꯡꯕꯅ ꯂꯨꯝꯁꯤꯟꯕꯤꯗꯨꯅ ꯃꯥꯁꯤ ꯃꯤꯔꯣꯜꯂꯦ. ꯑꯗ ꯁꯔꯒꯗꯨꯠꯅ ꯒꯕ꯭ꯔꯤꯌꯦꯜꯅ ꯃꯉꯣꯟꯗ ꯈꯪꯍꯟꯕꯤꯕꯅꯤ. ꯃꯁꯤ ꯄꯥꯎꯁꯤ ꯇꯥꯕꯗꯒꯤ ꯖꯣꯁꯦꯐꯅ ꯃꯥꯁꯤ ꯊꯥꯗꯣꯛꯈ꯭ꯔꯒꯦ, ꯇꯨꯃꯤꯟꯅ ꯂꯣꯟꯅ ꯊꯥꯗꯣꯛꯈ꯭ꯔꯒꯦ ꯍꯥꯏꯅ ꯃꯥꯅ ꯈꯟꯕꯅꯤ. ꯃꯇꯝꯗꯨꯗ ꯀꯅꯥꯒꯨꯝꯕ ꯃꯤ ꯑꯃꯅ ꯃꯥꯒꯤ ꯅꯨꯄꯤ ꯈꯥꯏꯅꯒꯦ ꯍꯥꯏꯔꯒꯗꯤ ꯈꯥꯏꯅꯕ ꯌꯥꯕꯒꯤ ꯑꯥꯏꯟ ꯑꯅꯤ ꯂꯩ, ꯈꯥꯏꯅꯕꯒꯤ ꯃꯑꯣꯡ ꯑꯅꯤ ꯂꯩ. ꯑꯍꯥꯟꯕꯒꯤ ꯃꯑꯣꯡ ꯑꯗꯨꯅ ꯋꯥꯌꯦꯟ ꯕꯤꯆꯥꯔ ꯇꯧꯍꯟꯕ. ꯑꯅꯤꯁꯨꯕꯗꯨꯅ ꯕꯤꯆꯥꯔ ꯀꯠꯇꯕꯤꯗ ꯃꯤ ꯑꯅꯤꯈꯛ ꯁꯥꯈꯤ ꯊꯝꯃꯒ ꯈꯥꯏꯅꯕꯒꯤ ꯆꯦ ꯏꯟꯅꯕ. ꯑꯍꯥꯟꯕꯒꯤ ꯋꯥꯌꯦꯟ ꯕꯤꯆꯥꯔꯁꯤ ꯇꯧꯕ ꯇꯥꯔꯒꯗꯤ ꯀꯣꯠꯅꯤ. ꯃꯔꯤꯌꯥꯝꯁꯤ ꯑꯗꯨꯃꯥꯏꯅ ꯖꯣꯁꯦꯐꯅ ꯋꯥꯌꯦꯟ ꯕꯤꯆꯥꯔ ꯇꯧꯅꯅꯕ ꯋꯥꯀꯠꯂꯝꯕ ꯇꯥꯔꯗꯤ ꯃꯥ ꯁꯤꯕꯒꯤ ꯆꯩꯔꯥꯛ ꯐꯪꯕ ꯌꯥꯕ. ꯃꯇꯝꯗꯨꯗꯗꯤ ꯅꯨꯡꯅ ꯊꯥꯗꯨꯅ ꯍꯥꯠꯄꯅꯤ ꯃꯌꯥꯝ ꯆꯪꯉꯒ. ꯖꯣꯁꯦꯐꯅ ꯃꯔꯤꯌꯥꯝꯁꯤ ꯌꯥꯝꯅ ꯅꯨꯡꯁꯤꯕꯒꯤ ꯃꯔꯝꯅ ꯑꯃꯔꯣꯝꯗ ꯃꯥ ꯃꯤꯔꯣꯜꯂꯦ ꯍꯥꯏꯕꯗꯨꯗ ꯊꯥꯗꯣꯛꯅꯤꯡꯕ ꯃꯇꯝ ꯑꯁꯤꯗ ꯋꯥꯌꯦꯜ ꯕꯤꯆꯥꯔ ꯇꯧꯅꯅꯕ ꯃꯥ ꯋꯥꯀꯠꯇ꯭ꯔꯦ, ꯇꯨꯃꯤꯟꯅ ꯂꯣꯟꯅ ꯊꯥꯗꯣꯛꯑꯒꯦ ꯍꯥꯏꯅ ꯃꯥꯅ ꯈꯟꯕ. ꯑꯗꯨꯕꯨ ꯁꯣꯝꯗ ꯁꯔꯒꯗꯨꯠ ꯑꯗꯨꯅ ꯑꯃꯨꯛ ꯒꯕ꯭ꯔꯤꯌꯦꯜꯅ ꯖꯣꯁꯦꯐꯇ ꯐꯣꯡꯗꯣꯛꯄꯤꯔꯦ. ꯃꯔꯤꯌꯥꯝꯅ ꯃꯤꯔꯣꯟꯕꯁꯤ ꯑꯇꯩ ꯀꯔꯤꯝ ꯅꯠꯇꯦ, ꯏꯁꯣꯔꯒꯤ ꯊꯋꯥꯏ ꯑꯁꯦꯡꯕꯒꯤ ꯊꯕꯛꯅꯤ. ꯃꯥꯅ ꯑꯔꯥꯟꯕ ꯁꯥꯖꯠ ꯆꯠꯄꯒꯤ ꯃꯔꯝꯅ ꯅꯠꯇꯦ ꯍꯥꯏꯅ ꯅꯪꯒꯤ ꯅꯨꯄꯤ ꯃꯔꯤꯌꯥꯝꯕꯨ ꯂꯧꯕ ꯀꯤꯒꯅꯨ ꯍꯥꯏꯅ ꯍꯥꯏꯕꯤꯕꯗꯒꯤ ꯁꯔꯒꯗꯨꯠꯅ ꯃꯉꯣꯟꯗ ꯍꯥꯏꯕꯤꯔꯕ ꯃꯇꯝ ꯑꯗꯨꯗ ꯖꯣꯁꯦꯐꯅꯁꯨ ꯃꯥꯒꯤ ꯅꯨꯄꯤ ꯃꯔꯤꯌꯥꯝꯁꯤ ꯂꯧꯔꯒꯦ ꯍꯥꯏꯅ ꯃꯥ ꯑꯃꯨꯛ ꯗꯦꯁꯤꯁꯟ ꯁꯦꯝꯈꯤꯕꯅꯤ. ꯑꯗꯒꯤ ꯁꯣꯝꯗ ꯑꯒꯁꯇꯁ ꯀꯩꯁꯥꯔꯅ ꯃꯤꯡ ꯏꯅꯅꯕ ꯂꯥꯎꯊꯣꯔꯛꯄꯒꯤ ꯃꯇꯨꯡ ꯏꯟꯅ ꯃꯈꯣꯏꯅꯤꯁꯤ ꯃꯈꯣꯏꯒꯤ ꯍꯧꯔꯛꯐꯝ ꯕꯦꯊ꯭ꯂꯦꯍꯦꯝ ꯍꯥꯏꯔꯤꯕ, ꯖꯦꯔꯨꯁꯥꯂꯦꯝꯒꯤ ꯕꯦꯊ꯭ꯂꯦꯍꯦꯝ ꯍꯥꯏꯔꯤꯕ ꯃꯐꯝ ꯑꯗꯨꯗ ꯃꯈꯣꯏ ꯆꯠꯂꯦ ꯂꯥꯞꯅ. ꯁꯣꯝꯗꯗꯤ ꯑꯉꯥꯡ ꯎꯅꯒꯗꯧꯕ ꯃꯇꯝꯁꯤ ꯌꯥꯝ ꯅꯛꯁꯤꯜꯂꯒ. ꯃꯇꯝꯗꯨꯗ ꯒꯥꯔꯤ ꯂꯩꯇꯦ, ꯀꯣꯃꯨꯅꯤꯀꯦꯁꯟ ꯌꯥꯝ ꯐꯠꯇꯦ. ꯃꯈꯣꯏ ꯂꯥꯞꯅ ꯃꯈꯣꯏꯅ ꯇꯣꯡꯒꯦ ꯍꯥꯏꯔꯕꯗ ꯎꯠꯀꯨꯝꯕ ꯂꯣꯂꯥꯒꯨꯝꯕ ꯇꯣꯡꯉꯒ ꯆꯠꯀꯗꯧꯕ. ꯑꯗꯨꯝ ꯍꯥꯏꯅ ꯌꯥꯝ ꯋꯥꯅ ꯆꯠꯂꯤ. ꯅꯨꯃꯤꯗꯥꯡ ꯌꯧꯔꯦ. ꯕꯦꯊ꯭ꯂꯦꯍꯦꯝ ꯌꯧꯕ ꯃꯇꯝꯗ ꯃꯤꯊꯨꯡꯁꯪ ꯂꯩ. ꯃꯈꯣꯏꯅ ꯃꯤꯊꯨꯡꯁꯪ ꯊꯤꯔꯨꯕ ꯃꯇꯝꯗ ꯑꯃ ꯐꯥꯎꯕꯗ ꯃꯈꯣꯏꯕꯨ ꯂꯧꯁꯤꯟꯕꯤꯈꯤꯗꯦ. ꯃꯤ ꯐꯨꯜ ꯑꯣꯏꯔꯦ. ꯇꯟꯖꯥꯗꯨꯗ ꯃꯔꯤꯌꯥꯝꯁꯦ ꯑꯉꯥꯡ ꯎꯅꯕꯒꯤ ꯃꯇꯝ ꯌꯧꯔꯦ. ꯌꯥꯝ ꯐꯤꯕꯝ ꯆꯥꯗ꯭ꯔꯤ. ꯁꯣꯝꯗ ꯃꯤꯊꯨꯡꯁꯪ ꯑꯃꯠꯇ ꯗ ꯊꯨꯡꯕ ꯌꯥꯗ꯭ꯔꯕ ꯃꯇꯝ ꯑꯗꯨꯗ ꯎꯄꯥꯏ ꯂꯩꯇꯗꯨꯅ ꯂꯧꯕꯨꯛ ꯂꯝꯍꯥꯡꯗ ꯆꯠꯂꯒ ꯁꯟꯒꯤ ꯁꯪꯒꯣꯟꯗ ꯃꯔꯤꯌꯥꯝꯅ ꯄ꯭ꯔꯚꯨ ꯖꯤꯁꯨꯕꯨ ꯄꯣꯛꯈꯤꯕꯅꯤ. ꯑꯗꯩꯗꯤ ꯏꯈꯪ ꯈꯪꯍꯧꯗꯅ ꯁꯔꯒꯒꯤ ꯗꯨꯠ ꯃꯌꯥꯝ ꯑꯃ ꯃꯊꯛꯁꯤꯗ ꯊꯣꯔꯛꯏ. ꯑꯗꯨ ꯃꯈꯣꯏꯅ ꯏꯁꯩ ꯑꯃ ꯁꯛꯏ. ꯑꯗꯨꯅꯤ ꯉꯁꯤ ꯅꯨꯃꯤꯗꯥꯡꯒꯤ ꯍꯤꯔꯝꯁꯤ, ꯉꯁꯥꯏ ꯑꯩꯈꯣꯏꯅ ꯄꯥꯊꯣꯛꯇꯨꯅ ꯇꯥꯃꯤꯟꯅꯈꯤꯕꯗꯨ. ꯈꯨꯗꯛ ꯑꯗꯨꯃꯛꯇꯗ ꯁꯔꯒꯒꯤ ꯀꯥꯡꯂꯨꯞ ꯃꯌꯥꯝ ꯗꯨꯠ ꯑꯗꯨꯒ ꯂꯣꯏꯅꯔꯗꯨꯅ ꯏꯁꯣꯔꯕꯨ ꯊꯥꯒꯠꯂꯛꯏ. ꯈ꯭ꯋꯥꯏꯗꯒꯤ ꯍꯦꯟꯅ ꯋꯥꯡꯕꯗ ꯏꯁꯣꯔꯕꯨ ꯊꯥꯒꯠꯄ ꯑꯃꯁꯨꯡ ꯇꯥꯏꯕꯪꯄꯥꯟꯗ ꯏꯕꯨꯡꯉꯣꯕꯨ ꯄꯦꯜꯍꯜꯂꯤꯕ ꯃꯤꯁꯤꯡꯒꯤ ꯃꯔꯛꯇ ingthaba, ꯌꯥꯝꯅ ꯇꯦꯟꯕ ꯏꯁꯩꯅꯤ. ꯑꯗꯨꯕꯨ ꯌꯥꯝꯅ ꯑꯔꯊ ꯂꯩꯕ ꯏꯁꯩꯅꯤ. ꯄ꯭ꯔꯚꯨ ꯖꯤꯁꯨ ꯄꯣꯛꯄ ꯃꯇꯝꯗ ꯁꯔꯒꯗꯨꯠ ꯒꯕ꯭ꯔꯤꯌꯦꯜꯒ ꯂꯣꯏꯅꯅ ꯑꯇꯩ ꯁꯔꯒꯗꯨꯠ ꯃꯌꯥꯝ ꯑꯃꯅ ꯃꯊꯛꯁꯤꯗ ꯂꯩꯔꯒ ꯊꯥꯒꯠ ꯏꯁꯩ ꯁꯛꯈꯤꯕꯅꯤ. ꯃꯈꯣꯏꯅ ꯁꯛꯈꯤꯕ ꯏꯁꯩ ꯑꯁꯤꯒꯤ ꯃꯔꯣꯟ ꯑꯃꯗꯤ ꯏꯕꯨꯡꯉꯣꯕꯨ ꯄꯦꯜꯍꯜꯂꯤꯕ ꯃꯤꯁꯤꯡꯒꯤ ꯃꯔꯛꯇ ingthaba ꯍꯥꯏꯕꯅꯤ. ꯑꯩꯈꯣꯏꯒꯤ ꯁꯥꯔꯃꯣꯟ ꯑꯥꯎꯠꯂꯥꯏꯟ ꯄ꯭ꯔꯦꯁꯕꯤꯇꯔꯤꯅ ꯁꯦꯝꯕꯁꯤꯗ ꯏꯍꯥꯟ ꯍꯥꯟꯕ ꯑꯗꯨꯗꯤ ꯁꯔꯒꯗꯨꯠꯁꯤꯡꯒꯤ ꯏꯁꯩ ꯍꯥꯏ.
asum haina sargadusingna Jisu pokpa matamda sakhiba isai si ihan hanba Christmas carol ni haina hainawa hoi carol haiba wahai sidi 2nd century AD dwaidagi leiba horakpani adubu carol haiba wahai si mi singna puthoktingai matamdagi sargadusingna Prabhu Jisu pokpa matamda ihan hanba Christmas ki matam aduda ihan hanba oina Christmas carol si sakhiba carol haiba wahai sigi artha si jam pak chauna nainaba jai magi horakpham su mayam haidokpa jai adubu madu singdu nainarubagi thoina kanaba leite carol haiba wahai sigi artha di isor thagatpa amasung harau nungaiba aikoina harau matamda isai sai aduga isai sakpagi maronuna isorbu thagatpagi maron thagatpagi wahai oi Prabhu Jisu pok matamda sargadusingna carol gi isai sai madu makhoina isorbu thagatpani makhoina jamna harauba pokhiba Prabhu Jisu si tasengnamak thagatpada matik chaban aduna juk jukta Prabhu Jisu thajaba mi singna Christmas matam jawraklabada carol gi sei sei Christmas carol haiduna kumsi sidi prithibi gi tongan tongan maphamda Christmas carol si tauba jakhidre mafam kharada khara khaktangda tawi maming satpa carol party singsu loina koigi laisat pandemic sina maram oiraga amata tautraba adubu Prabhu Jisu pokpa matamda sargadusingna thagat isai sakpagumna mabu thajaba ikhoi mayam malem prithibi sida leiriba isorgi khusem oikraba ikhoi mioiba jati asina Prabhu Jisu si thagatpada matik chabani mabu thagatpagi isai sakpada matik chabani ikhoina Christmas carol si soidana sakkadawba Prabhu Jisu si thagatpada matik chabani haibasi maram mayam ama ikhoina haidokpa jaiba Bible dagi ikhoina ofam kharadang haiba taragadi aikhoigi damakta mana sarga phambal tungoi nabiram le haraga Taibangpanda lak jamna nungaiba mafam thadoklamlaga awabagi mafamda ma lak aikhoi miyoibadi kadaidom chaluka hairadi huji aina leiri mafamdudagi hena nungaiba mafam oiragadi aikhoi harau harau chatkani jam warugadaba oiragadi kanam chatningoi aikhoi chatningde haigani du Prabhu Jisunadi mapa isorgi haiba induna Taibangpanda nang chalu aigi thoi helaba khusem oiriba miyoiba jati asi papdagi kanbidaba jade nang chalu hai matamda nungairaba sarga thadoga Taibangpanda mi oina sayon biduna lengbirakpa aikhoigi damak sarga phamba thadok biba isorgi macha nipa oibagi maramna masi thagatpada matik chaban adagi Prabhu Jisuna sumna Taibangpanda lengbirakpasina masi kayagi matik nolui haibadu aikhoina uba phagi Philippiya padub ani pada manga dagi aikhoina jengadi Prabhu Jisu si kayagi matik nolukpano haiba isorgi wahaina aikhoina tambi mana nolukpagi maramnani sarga phangbal tungoi nabirambas adagi mumana pokpiba matamada ngasai aikhoina takhibagumna mithung sangda makhoigi thungpham leikhide aduna labu lamhangda chatkre chiklaba hing aduda tamlaba labu lamhangda sangi sangonda sa machinjak pijanaba sa thangnaba khudengda magi pokpham oiki isorgi machanipa jana nolokna tona masi pokpibani karigidamaktano aikhoigidamaktani mana pamlamlabadi ningthau konungda phura dalan mathakta mompang modu mathakta nungaina ningthau macha singgumna masu poklamba jaba Taibangpandagi ningthau macha singdagi hena mating magun leiraba sarga ningthau ni madi adubu ma nolokna lakpa simana pa
Taibangpanda lꯩꯔꯤꯕ ꯃꯤ ꯈꯨꯗꯤꯡꯃꯛꯅ ꯑꯆꯧꯕꯅꯁꯨ ꯃꯆꯥꯅꯁꯨ ꯏꯅꯥꯈꯨꯟꯕꯅꯁꯨ ꯂꯥꯏꯔꯕꯅꯁꯨ ꯇꯣꯜꯂ ꯇꯥꯔꯕꯁꯤꯡ ꯐꯥꯎꯕꯅ ꯑꯩꯒꯤ ꯄ꯭ꯔꯚꯨꯅꯤ ꯍꯥꯏꯅ ꯃꯉꯣꯟꯗ ꯆꯤꯡꯅꯕ ꯂꯩꯇꯅ ꯆꯪꯖꯕ ꯉꯝꯅꯅꯕꯒꯤꯗꯃꯛꯇ ꯅꯣꯂꯨꯛꯅ ꯄꯣꯛꯄꯤꯕꯅꯤ ꯁꯔꯒꯒꯤ ꯅꯤꯡꯊꯧꯁꯤ ꯊꯥꯒꯠꯄꯗ ꯃꯇꯤꯛ ꯆꯥꯕꯅꯤ ꯑꯗꯨꯒ ꯄ꯭ꯔꯚꯨ ꯖꯤꯁꯨꯒꯤ ꯄꯨꯟꯁꯤꯁꯦ ꯑꯉꯛꯄꯅꯤ ꯃꯥ ꯄꯣꯛꯄꯒꯤ ꯃꯇꯝꯗꯁꯨ ꯄꯣꯛꯄꯩ ꯋꯥꯔꯤ ꯈꯛꯇ ꯍꯥꯏꯗꯣꯛꯑꯒ ꯃꯄꯨꯡ ꯐꯥꯗꯦ ꯃꯥ ꯁꯤꯕ ꯃꯇꯝꯗꯁꯨ ꯁꯤꯕꯩ ꯋꯥꯔꯤ ꯈꯛꯇ ꯍꯥꯏꯗꯣꯛꯑ ꯃꯄꯨꯡ ꯐꯥꯗꯦ ꯑꯁꯤꯕꯕꯨ ꯖꯣꯏ ꯇꯧꯗꯅ ꯍꯤꯡꯒꯠꯄ ꯃꯇꯝꯗꯁꯨ ꯃꯗꯨ ꯈꯛꯇ ꯍꯥꯏꯔꯒ ꯃꯄꯨꯡ ꯐꯥꯗꯦ ꯃꯥꯒꯤ ꯄꯨꯟꯁꯤꯁꯤ ꯇꯦꯜꯂꯞꯅ ꯃꯄꯨꯡ ꯑꯣꯏꯅ ꯑꯩꯈꯣꯏꯅ ꯌꯦꯡꯃꯤꯟꯅꯕꯁꯤ ꯌꯥꯝ ꯃꯔꯨ ꯑꯣꯏꯕꯅꯤ ꯀꯔꯤꯒꯤꯗꯃꯛꯇꯅꯣ ꯄ꯭ꯔꯚꯨ ꯖꯤꯁꯨꯅ ꯁꯔꯒ ꯐꯝꯕꯥꯜ ꯇꯨꯡꯑꯣꯏꯅꯕꯤꯔꯝꯕ ꯇꯥꯏꯕꯪꯄꯥꯟꯗ ꯅꯣꯂꯨꯛꯅ ꯄꯣꯛꯄꯤꯕ ꯄꯥꯞ ꯆꯦꯜꯂꯕ ꯇꯥꯏꯕꯪ ꯃꯤꯑꯣꯏꯕ ꯑꯩꯈꯣꯏꯕꯨ ꯑꯩꯈꯣꯏꯒꯤ ꯄꯥꯞꯇꯒꯤ ꯀꯟꯕꯤꯅꯅꯕꯒꯤꯗꯃꯛꯇꯅꯤ ꯑꯋꯥꯕ ꯈꯥꯡꯗꯨꯅ ꯑꯩꯈꯣꯏꯒꯤ ꯎꯁꯤꯟ ꯑꯣꯏꯅ ꯀ꯭ꯔꯣꯁꯇ ꯁꯤꯕꯤꯔꯦ ꯍꯥꯏꯔꯒ ꯑꯩꯈꯣꯏꯕꯨ ꯀꯟꯕꯤꯅꯅꯕꯒꯤꯗꯃꯛꯇꯅꯤ ꯑꯩꯈꯣꯏꯒꯤꯗꯃꯛ ꯑꯋꯥꯕ ꯈꯥꯡꯕꯤꯈꯤꯕ ꯏꯀꯥꯏꯕ ꯈꯥꯡꯕꯤꯈꯤꯕ ꯑꯣꯠ ꯅꯩꯕ ꯈꯥꯡꯕꯤꯈꯤꯕ ꯀꯔꯦꯝꯅꯕ ꯈꯥꯡꯕꯤꯈꯤꯕ ꯀ꯭ꯔꯣꯁꯇ ꯇꯝꯊꯤꯅ ꯍꯥꯠꯇꯣꯛꯄꯤꯈꯤꯕ ꯑꯩꯈꯣꯏꯒꯤꯗꯃꯛꯇꯅꯤ ꯄꯨꯝꯅꯃꯛ ꯑꯁꯤ ꯃꯥꯅ ꯑꯩꯈꯣꯏꯒꯤꯗꯃꯛ ꯈꯥꯡꯕꯤꯈꯤꯕꯅꯤ ꯃꯔꯝ ꯑꯗꯨꯅ ꯃꯥꯁꯤ ꯊꯥꯒꯠꯄꯗ ꯃꯇꯤꯛ ꯆꯥꯕ ꯏꯁꯣꯔꯅꯤ ꯑꯗꯩ ꯀꯦꯔꯣꯜ ꯍꯥꯏꯕꯁꯤ ꯍꯔꯥꯎꯕꯅꯤ ꯍꯔꯥꯎꯕꯒꯤ ꯏꯁꯩꯅꯤ ꯍꯥꯏꯕ ꯑꯩꯈꯣꯏꯅ ꯇꯥꯃꯤꯟꯅꯈ꯭ꯔꯦ ꯃꯤꯅ ꯌꯥꯝ ꯍꯔꯥꯎꯔꯗꯤ ꯏꯁꯩ ꯉꯪꯉꯤ ꯏꯁꯩ ꯁꯛꯏ ꯍꯣꯏ ꯏꯁꯩ ꯁꯛꯄꯩ ꯇꯣꯉꯥꯟ ꯇꯣꯉꯥꯟ ꯃꯔꯝ ꯂꯩꯕ ꯌꯥꯏ ꯄꯨꯛꯅꯤꯡ ꯋꯥ ꯃꯇꯝꯗꯁꯨ ꯏꯁꯩ ꯁꯛꯄ ꯂꯩ ꯇꯣꯉꯥꯟ ꯇꯣꯉꯥꯟꯕ ꯑꯩꯈꯣꯏꯒꯤ ꯄꯨꯛꯅꯤꯡꯒꯤ ꯐꯤꯕꯝꯗ ꯑꯩꯈꯣꯏꯅ ꯏꯁꯩ ꯁꯛꯏ ꯑꯗꯨꯕꯨ ꯑꯩꯈꯣꯏ ꯌꯥꯝꯅ ꯍꯔꯥꯎꯕ ꯃꯇꯝꯗꯗꯤ ꯑꯩꯈꯣꯏꯅ ꯏꯁꯩ ꯁꯛꯄ ꯁꯔꯒꯗꯨꯁꯤꯡꯅꯁꯨ ꯁꯔꯒ ꯅꯤꯡꯊꯧ ꯄꯣꯛꯂꯦ ꯍꯥꯏꯗꯨꯅ ꯑꯩꯈꯣꯏ ꯌꯥꯝꯅ ꯍꯔꯥꯎꯕꯒꯤ ꯃꯔꯝꯅ ꯊꯥꯒꯠ ꯏꯁꯩ ꯁꯛꯈꯤꯕꯅꯤ ꯑꯗꯨꯒꯨꯝꯂꯗꯨꯅ ꯄ꯭ꯔꯚꯨ ꯖꯤꯁꯨ ꯈ꯭ꯔꯤꯁꯇꯅ ꯄꯣꯛꯄꯤꯕ ꯍꯥꯏꯕꯁꯤ ꯑꯩꯈꯣꯏꯒꯤꯗꯃꯛ ꯌꯥꯝꯅ ꯍꯔꯥꯎꯅꯤꯡꯉꯥꯏꯒꯤ ꯃꯁꯛꯅꯤ ꯑꯩꯈꯣꯏꯒꯤ ꯃꯥꯡꯖꯅꯤꯡꯉꯥꯏ ꯑꯃꯠꯇ ꯂꯩꯇꯦ ꯑꯩꯈꯣꯏꯒꯤ ꯐꯅꯅꯕꯒꯤꯗꯃꯛꯇ ꯃꯥ ꯂꯦꯡꯕꯤꯔꯛꯄꯅꯤ ꯊꯋꯥꯏ ꯑꯃꯁꯨꯡ ꯍꯛꯆꯥꯡ ꯑꯅꯤꯃꯛꯇ ꯑꯩꯈꯣꯏꯅ ꯕꯣꯔ ꯐꯪꯕ ꯌꯥꯅꯕꯒꯤꯗꯃꯛꯇ ꯃꯥ ꯂꯦꯡꯕꯤꯔꯛꯄꯅꯤ ꯇꯥꯏꯕꯪꯄꯥꯟꯗ ꯃꯥ ꯂꯥꯛꯄꯤꯕꯅꯤ ꯑꯗꯨꯅ ꯈ꯭ꯔꯤꯁꯃꯥꯁ ꯍꯥꯏꯕꯁꯤ ꯍꯔꯥꯎꯕ ꯃꯇꯝ ꯑꯩꯈꯣꯏꯅ ꯍꯔꯥꯎꯅ ꯊꯥꯒꯠ ꯏꯁꯩ ꯁꯛꯀꯗꯧꯕꯅꯤ ꯑꯩꯈꯣꯏꯅ ꯈ꯭ꯔꯤꯁꯃꯥꯁ ꯃꯇꯝ ꯑꯁꯤꯗ ꯈꯣꯟꯖꯦꯜ ꯋꯥꯡꯅ ꯁꯔꯒ ꯅꯤꯡꯊꯧ ꯃꯆꯥ ꯁꯔꯒꯒꯤ ꯅꯤꯡꯊꯧ ꯃꯆꯥ ꯄ꯭ꯔꯚꯨ ꯖꯤꯁꯨꯕꯨ ꯊꯥꯒꯠꯇꯨꯅ ꯏꯁꯩ ꯁꯛꯂꯁꯤ ꯑꯅꯤꯁꯨꯕ ꯄꯣꯏꯟꯗꯨ ꯏꯕꯨꯡꯉꯣꯕꯨ ꯄꯦꯜꯍꯜꯂꯤꯕ ꯃꯤꯁꯤꯡ ꯈꯛꯇꯗ ꯏꯪꯊꯕ ꯂꯩ ꯏꯕꯨꯡꯉꯣꯕꯨ ꯄꯦꯜꯍꯜꯂꯤꯕ ꯃꯤꯁꯤꯡ ꯈꯛꯇꯗ ꯏꯪꯊꯕ ꯂꯩ ꯏꯪꯊꯕ ꯂꯩꯇ꯭ꯔꯕ ꯉꯁꯤꯒꯤ ꯇꯥꯏꯕꯪꯄꯥꯟꯅꯤ ꯍꯥꯏꯕꯁꯤ ꯑꯩꯈꯣꯏꯅ ꯇꯥꯔꯤꯕꯅꯤ ꯈꯪꯂꯤꯕꯅꯤ ꯇꯥꯏꯕꯪꯄꯥꯟꯁꯤ ꯏꯪꯊꯕ ꯂꯩꯇꯦ ꯎꯪꯈꯠꯅꯕ ꯊꯜꯂꯕ ꯉꯁꯤꯒꯤ ꯇꯥꯏꯕꯪꯄꯥꯟꯅꯤ ꯀꯨꯝꯁꯤꯗꯤ ꯑꯇꯩ ꯆꯍꯤꯗꯒꯤꯁꯨ ꯍꯦꯟꯅ ꯃꯤꯑꯣꯏꯕꯒꯤ ꯄꯨꯛꯅꯤꯡꯗ ꯏꯪꯊꯕ ꯂꯩꯇ꯭ꯔꯦ ꯂꯥꯏꯅꯥ ꯂꯥꯏꯆꯠ ꯂꯥꯛꯄꯁꯤꯅ ꯃꯔꯝ ꯑꯣꯏꯗꯨꯅ ꯃꯤꯁꯤ ꯃꯤꯅꯥꯠ ꯇꯣꯏꯅ ꯊꯣꯛꯄꯒꯤ ꯃꯔꯝꯅ ꯃꯤ ꯑꯌꯥꯝꯕꯁꯤ ꯏꯪꯊꯕ ꯂꯩꯇ꯭ꯔꯕꯒꯨꯝꯕꯅꯤ ꯑꯗꯨꯗꯒꯤ ꯂꯩꯕꯥꯛ ꯑꯃꯒ ꯂꯥꯟ ꯁꯣꯛꯅꯕ ꯀꯜꯂꯛꯄ ꯃꯤꯍꯧꯕ ꯄꯨꯝꯅꯃꯛ ꯑꯁꯤꯅ ꯃꯔꯝ ꯑꯣꯏꯗꯨꯅ ꯇꯥꯏꯕꯪꯄꯥꯟꯁꯤꯗ ꯏꯪꯊꯕ ꯂꯩꯇ꯭ꯔꯦ ꯑꯩꯈꯣꯏꯅꯗꯤ ꯏꯅꯥꯛ ꯈꯨꯜꯂꯗꯤ ꯌꯥꯝ ꯅꯨꯡꯉꯥꯏꯅ ꯏꯪꯊꯅ ꯂꯩꯅꯤꯗ ꯍꯥꯏꯅ ꯈꯜꯂꯦ ꯑꯗꯨꯕꯨ ꯏꯅꯥꯛ ꯈꯨꯟꯕ ꯃꯤꯁꯤꯡꯁꯨ ꯁꯥꯟꯇꯤꯒ ꯂꯩ ꯄꯣꯟꯇꯦ ꯏꯪꯊꯕ ꯂꯩ ꯄꯣꯟꯇꯦ ꯒꯥꯔꯤ ꯆꯥꯝꯃ ꯂꯣꯏꯕ ꯃꯤꯁꯤꯅ ꯃꯥꯏ ꯒꯥꯔꯤ ꯑꯅꯤꯇꯪ ꯍꯜꯂꯛꯇ꯭ꯔꯤꯅꯦ ꯍꯥꯏꯕꯁꯦ ꯇꯨꯝꯕ ꯌꯥꯄꯣꯟꯇꯦ ꯀꯗꯥꯏꯗ ꯀꯔꯤ ꯇꯧ ꯂꯩꯔꯝꯅꯣ ꯑꯗꯒꯤ ꯃꯃꯥ ꯃꯄꯥ ꯑꯣꯏꯕꯁꯤꯡꯅ ꯃꯆꯥꯁꯤꯡꯒꯤ ꯈꯟꯕꯗ ꯏꯪꯊꯕ ꯂꯩꯇꯦ ꯆꯠꯊꯣꯛꯈ꯭ꯔꯒ ꯍꯜꯂꯛꯇꯦ ꯀꯥꯏꯗꯕꯨ ꯀꯩꯗꯧ ꯂꯩꯔꯝꯗꯣꯔꯤꯕ ꯍꯥꯏꯗꯅ ꯑꯗꯨꯝꯍꯥꯏꯅ ꯇꯣꯉꯥꯟ ꯇꯣꯉꯥꯟꯕ ꯃꯑꯣꯡꯗ ꯇꯥꯏꯕꯪꯄꯥꯟꯁꯤ ꯏꯪꯊꯕ ꯂꯩꯇ꯭ꯔꯕꯅꯤ ꯑꯁꯨꯝ ꯆꯠꯈꯤꯕꯁꯤꯗ ꯂꯝꯕꯤꯗ ꯀꯔꯤ ꯊꯦꯡꯅꯗꯣꯏꯅꯣ ꯍꯥꯏꯅ ꯄꯪꯈꯟ ꯈꯟꯕꯗ ꯁꯥꯟꯇꯤ ꯂꯩꯇꯕ ꯍꯧꯖꯤꯛ ꯃꯇꯝꯁꯤ ꯑꯦꯛꯁꯤꯗꯦꯟ ꯌꯥꯝ ꯇꯣꯏꯕꯁꯤꯗ ꯁ꯭ꯀꯨꯇꯤ ꯊꯧꯕ ꯃꯤ ꯈꯔꯅꯗꯤ ꯁꯣꯔꯣꯛ ꯁꯝꯕ ꯀꯤꯔꯦ ꯁꯣꯔꯣꯛ ꯁꯝꯕꯗ ꯄꯨꯡꯈꯥꯏ ꯑꯃ ꯆꯪꯉꯦꯅ ꯍꯥꯏꯅꯔ ꯑꯗꯨꯗꯒꯤ ꯑꯩꯈꯣꯏꯅ ꯇꯥꯔꯝꯗꯕ ꯈꯪꯂꯝꯗꯕ ꯃꯑꯣꯡꯗ ꯃꯤ ꯁꯤꯕ ꯑꯉꯛꯄ ꯂꯥꯏꯅꯥ ꯊꯣꯔꯛꯄ ꯄꯨꯝꯅꯃꯛ ꯑꯁꯤꯅ ꯃꯔꯝ ꯑꯣꯏꯔꯒ ꯇꯥꯏꯕꯪꯄꯥꯟꯁꯤ ꯏꯪꯊꯕ ꯂꯩꯇꯦ ꯃꯔꯝ ꯑꯗꯨꯅ ꯃꯤꯅꯤꯁꯇꯔꯒꯤ ꯃꯆꯥ ꯀꯌꯥ ꯗ꯭ꯔꯒ ꯑꯦꯗꯤꯛ ꯑꯣꯏꯗꯨꯅ ꯄꯨꯟꯁꯤ ꯃꯥꯡꯉꯤ ꯏꯅꯥꯛ ꯀꯩꯔꯥꯛ ꯈꯨꯟꯕ ꯃꯤꯁꯤꯡꯒꯤ ꯃꯆꯥꯁꯤꯡ
afaba kaya leite madu karigino haragadi mani ingthaba pami ingthaba se kadai dai shanti se kadai le adum thibada amamu tongjengi ingthaba leite amamu tongjengi ingthaba phangba ngamde adum haina punama tongjenga mamai thangda drag edi kawaidana punsi mangi ingthaba leitraba ngasigi Taibangpani adubu Prabhu Jisuna ingthabagi ningthorel oina King of Peace oina Taibangpanda ma lengbirakpani madu sastrada aikoina mek sengna uba phangi madi ingthabagi ningthorel ni mana ingthabagi afaba wapau sandokpi mabu thajadna lawsinjaraba aigi thamoigi ningthoni haina chena thajadna lawsinjaba mi singda Taibangpanbagi sana lupa lanthumda piba ngamdaba ingthabasi mana lemna pinabibani adubu aikoina taakhrabagumna isorbu pelhalliba mi sing khaktada mana ingthabasi pinabi Prabhu Jisu Krista Taibang miyoiba jati gi damakta ingthabagi ningthorel oina lae haibu oiragasu mabu thajaba mabu pelhalliba mi sing khaktada mana ingthabasi pinabi haina aikoida haibiribani aduna iloi loiba hiramdi aikoi isorbu pelhalliba mi singla ingthaba leitraba Taibangpani Prabhu Jisuna ingthabagi ningthorel oina lae mana ingthaba pinabi bangami adu mabu thajaba sing khaktada isor thajaba sing khaktada mana ingthaba pinabi adu oiba taragadi aikoi asi isorbu pelhalliba mi singla aikoina isorbu pelhallibra Bible shastra si munna aikoina neinaragadi Taibangpasida isorbu pelhalba ngaba mi kannam leite subnagi magi amata ngayo macha ibungo Jisu Krista khaktana isorbu pelhanba ngam wahai amarom da hairaga isorna penbiba mi amakhak leibasi macha ibungo Jisu Krista Atai Taibangpas leiba masing thingamdraba mi mayam asida isorna penbiba sungam de madu karigi damakta no mana mapa isorgi haiba inbagi maramda mapa isorgi jathang inbagi maramda ni mapa isorgi haiba induna sarga phamba thadomlaga Taibangpana lengbirakpa mapagi thoi helaba khuse moireba mioiba jati bu kannanabagi damakta mangonda sinabirakpa thodang adu mana mapung phana pangthokpibagi maramnani aduna ngasigi numit asida aikoina isorbu pelhansi hairabadi Prabhu Jisugi matau tamjaduna aikoina su isorgi haiba inba tai isorgi haiba induna magi aningba tauba isorna tau haibado tauba isorna taunu haibado taudaba mi aikoi oiba tare aduga isorna penbi basi magi thogan tauriba mi singda isorna penbi aikoi kanasu mapung phaba mutajaude adubu isorgi thogan se taujagani haiduna chena phirep lauraga haita singda magi thogan taujabasida isorna penbi bani bors marang kaina pinabi bani aikoina khajitang taubada mana mahisi mayam pinabi bani aduna isorgi thogan tauriba mi singda isorna penbi bani aduga machani pa Jisu Krista gi matau tamjaba magi tung injaba Jisu Krista na tauramba sing adu aikoina makha chathaba aduguma matam aduda isorna aikoida penbi bani ngasigi numit asida hadagi Christmas asida aikoi pumnamak ingthaba phangminasi shanti phangminasi ingthabagi ningthorel Jisu Krista pokpire aikoigi damakta aikoina ingthaba phangba janamagi damakta aikoi isorgi haiba insi isorgi thogal thawai jauna tawminarasi isorna aikoi mayamgi damakta bor pinabi boisanu amen